ꯂꯣꯌꯥꯂꯝ ꯏ-ꯄꯥꯎ ꯇꯥꯕꯤꯔꯤꯕ ꯈꯨꯗꯤꯡꯃꯛꯄꯨ ꯍꯨꯏꯗ꯭ꯔꯣꯝ ꯁꯨꯁꯃꯤꯇꯥꯅ ꯅꯨꯃꯤꯗꯥꯡꯒꯤ ꯄꯥꯎ ꯄꯤꯖꯔꯤ꯫ ꯑꯍꯥꯟꯕꯗ ꯃꯔꯨꯑꯣꯏꯕ ꯍꯦꯗꯂꯥꯏꯟ꯫ ꯅꯕꯦꯝꯕꯔ ꯊꯥ ꯐꯥꯎꯕꯒꯤ ꯃꯅꯨꯡꯗ ꯂꯩꯉꯥꯛ ꯁꯦꯝꯕ ꯉꯝꯗ꯭ꯔꯕꯗꯤ ꯁ꯭ꯄꯤꯀꯔ ꯇꯤ.ꯑꯩꯆ. ꯁꯇ꯭ꯌꯕ꯭ꯔꯇꯕꯨ ꯂꯨꯆꯤꯡꯕ ꯑꯣꯏꯅ ꯈꯟꯗꯨꯅ ꯂꯩꯉꯥꯛ ꯁꯦꯝꯅꯕ ꯒꯚꯔꯅꯔꯗ ꯀ꯭ꯂꯦꯝ ꯇꯧꯅꯕ ꯐꯤꯔꯦꯞ ꯂꯧꯔꯦ ꯍꯥꯏꯅ ꯂꯧꯔꯦꯝꯕꯝ ꯔꯥꯃꯦꯁꯣꯔꯅ ꯐꯣꯡꯗꯣꯛꯈ꯭ꯔꯦ꯫ IDPꯁꯤꯡꯒꯤꯗꯃꯛꯇ ꯅꯣꯡꯃꯒꯤ ꯑꯣꯏꯕ ꯗꯔꯀꯥꯔ ꯂꯩꯕ ꯁꯤꯖꯤꯟꯅꯅꯕ ꯁꯦꯜ ꯏꯁꯥ ꯏꯁꯥꯒꯤ ꯑꯦꯀꯥꯎꯟꯇ ꯍꯥꯞꯂꯛꯄ ꯑꯁꯤ ꯌꯥꯅꯤꯡꯗꯦ ꯍꯥꯏꯗꯨꯅ IDPꯁꯤꯡꯅ ꯋꯥꯀꯠ ꯃꯤꯐꯝ ꯆꯠꯊꯈ꯭ꯔꯦ꯫ ꯌꯨꯅꯤꯌꯟ ꯃꯤꯅꯤꯁꯇꯔ ꯕꯟꯗꯤ ꯁꯟꯖꯌ ꯀꯨꯃꯥꯔꯅ ꯆꯨꯔꯆꯥꯟꯄꯨꯔ DC ꯑꯃꯗꯤ ꯃꯔꯨꯑꯣꯏꯕ ꯑꯣꯐꯤꯁꯔꯁꯤꯡꯒ ꯉꯔꯥꯡ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥꯔꯤ ꯁꯥꯟꯅꯈ꯭ꯔꯦ꯫ ꯄꯥꯎ ꯁꯟꯗꯣꯛꯅ ꯄꯤꯖꯔꯤ꯫ ꯅꯕꯦꯝꯕꯔ ꯊꯥ ꯐꯥꯎꯕꯒꯤ ꯃꯅꯨꯡꯗ ꯂꯩꯉꯥꯛ ꯁꯦꯝꯕ ꯉꯝꯗ꯭ꯔꯕꯗꯤ ꯁ꯭ꯄꯤꯀꯔ ꯇꯤ.ꯑꯩꯆ. ꯁꯇ꯭ꯌꯕ꯭ꯔꯇꯕꯨ ꯂꯨꯆꯤꯡꯕ ꯑꯣꯏꯅ ꯈꯟꯗꯨꯅ ꯂꯩꯉꯥꯛ ꯁꯦꯝꯅꯕ ꯒꯚꯔꯅꯔꯗ ꯀ꯭ꯂꯦꯝ ꯇꯧꯅꯕ ꯐꯤꯔꯦꯞ ꯂꯧꯔꯦ ꯍꯥꯏꯅ ꯂꯧꯔꯦꯝꯕꯝ ꯔꯥꯃꯦꯁꯣꯔꯅ ꯐꯣꯡꯗꯣꯔꯛꯂꯤ꯫ ꯃꯅꯤꯄꯨꯔꯗ ꯍꯧꯖꯤꯛ ꯑꯅꯧꯕ ꯂꯩꯉꯥꯛ ꯑꯃ ꯁꯦꯝꯕ ꯉꯝꯗꯅ ꯂꯩꯔꯤ꯫ ꯅꯕꯦꯝꯕꯔ ꯊꯥ ꯐꯥꯎꯕ ꯑꯁꯤꯒꯤ ꯃꯅꯨꯡꯗ ꯂꯩꯉꯥꯛ ꯁꯦꯝꯕꯒꯤ ꯋꯥꯐꯝ ꯂꯥꯛꯇ꯭ꯔꯒꯗꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯤꯀꯔ ꯇꯤ.ꯑꯩꯆ. ꯁꯇ꯭ꯌꯕ꯭ꯔꯇꯕꯨ ꯂꯤꯗꯔ ꯑꯣꯏꯅ ꯈꯜꯂꯒ ꯂꯩꯉꯥꯛ ꯁꯦꯝꯅꯕ ꯃꯅꯤꯄꯨꯔꯒꯤ ꯒꯚꯔꯅꯔꯗ ꯀ꯭ꯂꯦꯝ ꯇꯧꯔꯒꯅꯤ ꯍꯥꯏꯅ ꯀꯩꯔꯥꯎ ꯀꯦꯟꯗ꯭ꯔꯒꯤ MLA ꯂꯧꯔꯦꯝꯕꯝ ꯔꯥꯃꯦꯁꯣꯔꯅ ꯐꯣꯡꯗꯣꯛꯈ꯭ꯔꯦ꯫ ꯋꯥꯐꯝ ꯑꯁꯤ ꯉꯁꯤ ꯗꯤ ꯁꯣꯂꯨꯁꯟꯅ ꯁꯤꯟꯗꯨꯅ ꯊꯧꯕꯥꯜ ꯗꯤꯁꯇ꯭ꯔꯤꯛꯀꯤ ꯇꯥꯡꯖꯤꯡꯗ ꯄꯥꯡꯊꯣꯛꯈꯤꯕ Ground Exhibition APL Apollo UPVC Doors and Windowsꯀꯤ ꯊꯧꯔꯝꯗ ꯁꯔꯨꯛ ꯌꯥꯈꯤꯕ ꯀꯩꯔꯥꯎ ꯀꯦꯟꯗ꯭ꯔꯒꯤ MLA ꯂꯧꯔꯦꯝꯕꯝ ꯔꯥꯃꯦꯁꯣꯔꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯄꯥꯎꯃꯤꯁꯤꯡꯗ ꯐꯣꯡꯗꯣꯛꯈꯤꯕꯗ, ꯆꯠꯂꯤꯕ ꯅꯕꯦꯝꯕꯔ ꯊꯥ ꯑꯁꯤ ꯐꯥꯎꯕꯒꯤ ꯃꯅꯨꯡꯗ ꯑꯅꯧꯕ ꯂꯩꯉꯥꯛ ꯁꯦꯝꯗ꯭ꯔꯕꯗꯤ BJP party ꯑꯁꯤ ꯋꯥꯒꯗꯕ ꯃꯥꯜꯂꯤ꯫ ꯍꯧꯖꯤꯛ ꯔꯤꯂꯤꯐ ꯀꯦꯝꯞꯇ ꯆꯪꯖꯐꯝ ꯂꯧꯗꯨꯅ ꯑꯋꯥꯕ ꯄꯨꯟꯁꯤ ꯃꯔꯦꯜ ꯑꯃꯗ ꯂꯩꯔꯤꯕ IDPꯁꯤꯡꯁꯨ ꯑꯃꯨꯛꯀ ꯍꯦꯟꯅ ꯋꯥꯒꯅꯤ꯫ ꯍꯧꯖꯤꯛ ꯂꯝꯗꯝ ꯑꯁꯤꯒꯤ ꯁꯦꯟꯃꯤꯠꯂꯣꯟꯒꯤ ꯐꯤꯕꯝ ꯐꯠꯇ꯭ꯔꯦ, ꯃꯔꯝ ꯑꯗꯨꯅ ꯑꯊꯨꯕ ꯃꯇꯝꯒꯤ ꯃꯅꯨꯡꯗ ꯂꯩꯉꯥꯛ ꯁꯦꯝꯕ ꯐꯒꯅꯤ꯫ ꯍꯧꯖꯤꯛ ꯂꯝꯗꯝ ꯑꯁꯤ ꯃꯄꯨ ꯂꯩꯇꯕ ꯃꯌꯥꯡꯁꯤꯡꯅ ꯄꯥꯟꯕ ꯍꯥꯏꯕꯗꯨ ꯑꯣꯏꯔꯦ꯫ ꯃꯄꯨ ꯑꯣꯏꯗ꯭ꯔꯕꯅꯤꯅ ꯃꯊꯧ ꯅꯤꯡꯊꯤꯅ ꯄꯥꯡꯊꯣꯛꯇ꯭ꯔꯦ꯫ ꯂꯩꯉꯥꯛꯀꯤ ꯄꯩꯁꯥ ꯂꯩꯅ ꯂꯩꯅ ꯂꯝꯕꯤ ꯊꯣꯡ ꯁꯦꯝꯕꯒꯤ ꯊꯕꯛ ꯊꯧꯔꯝꯁꯤꯡꯒ ꯃꯔꯤ ꯂꯩꯅꯅ ꯇꯦꯟꯗꯔ ꯑꯃꯠꯇ ꯇꯧꯗꯅ ꯂꯩꯔꯦ꯫ ꯍꯧꯖꯤꯛ ꯂꯝꯗꯝ ꯑꯁꯤꯒꯤ ꯄ꯭ꯔꯖꯥ ꯃꯤꯌꯥꯝ ꯎꯐꯨꯜ ꯃꯔꯛꯇ ꯆꯠꯂꯤ꯫ ꯃꯐꯝ ꯀꯌꯥꯗꯅ ꯂꯝꯕꯤ ꯁꯦꯝꯗꯕꯒꯤ ꯃꯤꯌꯥꯝ ꯊꯣꯔꯛꯇꯨꯅ ꯂꯝꯕꯤ ꯊꯤꯡꯕ ꯌꯥꯎꯅ ꯈꯣꯡꯖꯪ ꯀꯌꯥ ꯆꯪꯁꯤꯟꯕ ꯃꯤꯌꯥꯝꯅ ꯎꯅꯔꯤꯕꯁꯤꯅꯤ ꯍꯥꯏꯈꯤ꯫ IDPꯁꯤꯡꯒꯤꯗꯃꯛꯇ ꯅꯣꯡꯃꯒꯤ ꯑꯣꯏꯕ ꯗꯔꯀꯥꯔ ꯂꯩꯕ ꯁꯤꯖꯤꯟꯅꯅꯕ ꯁꯦꯜ ꯏꯁꯥ ꯏꯁꯥꯒꯤ ꯑꯦꯀꯥꯎꯟꯗ ꯍꯥꯞꯂꯛꯄ ꯑꯁꯤ ꯌꯥꯅꯤꯡꯗꯦ ꯍꯥꯏꯗꯨꯅ IDPꯁꯤꯡꯅ ꯋꯥꯀꯠ ꯃꯤꯐꯝ ꯆꯠꯊꯈ꯭ꯔꯦ꯫ ꯔꯤꯂꯤꯐ ꯀꯦꯝꯞꯇ ꯂꯩꯔꯤꯕ ꯃꯤꯑꯣꯏꯁꯤꯡꯒꯤꯗꯃꯛ ꯅꯣꯡꯃꯒꯤ ꯑꯣꯏꯕ ꯗꯔꯀꯥꯔ ꯂꯩꯕ ꯁꯤꯖꯤꯟꯅꯅꯕ ꯁꯦꯜ ꯏꯁꯥ ꯏꯁꯥꯒꯤ ꯑꯦꯀꯥꯎꯟꯗ ꯍꯥꯞꯂꯛꯀꯅꯤ ꯍꯥꯏꯕꯁꯤ ꯌꯥꯅꯤꯡꯗꯦ꯫ ꯃꯁꯤꯒꯤ ꯃꯍꯨꯠꯇ ꯍꯥꯟꯅꯒꯤ ꯁꯤꯁꯇꯦꯝꯗ ꯑꯗꯨꯃꯛ ꯆꯠꯍꯟꯕꯤꯌꯨ ꯍꯥꯏꯅ ꯈꯨꯔꯈꯨꯜꯗ ꯂꯩꯕ ꯃꯥꯟꯗꯞ ꯌꯨꯝꯐꯝ ꯔꯤꯂꯤꯐ ꯀꯦꯝꯞ U ꯕ꯭ꯂꯣꯛꯀꯤ ꯏꯟꯆꯥꯔꯖ ꯋꯥꯍꯦꯡꯕꯝ ꯑꯣꯡꯕꯤ ꯆꯥꯎꯕꯤ ꯗꯦꯕꯤꯅ ꯐꯣꯡꯗꯣꯔꯛꯂꯤ꯫ ꯋꯥꯐꯝ ꯑꯁꯤꯡ ꯑꯁꯤ DBT system ꯆꯠꯅꯔꯒꯅꯤ ꯍꯥꯏꯅ ꯁꯔꯀꯥꯔꯒꯤ ꯃꯥꯏꯀꯩꯗꯒꯤ ꯊꯣꯔꯛꯈꯤꯕ ꯑꯣꯔꯗꯔ ꯑꯗꯨ ꯌꯥꯅꯤꯡꯗꯦ ꯍꯥꯏꯅ IDPꯁꯤꯡꯅ ꯐꯝꯈꯤꯕ ꯁꯤꯠ-ꯏꯟ ꯄ꯭ꯔꯣꯇꯦꯁꯀ ꯃꯔꯤ ꯂꯩꯅꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯆꯍꯤ 2 ꯍꯦꯜꯂꯛꯀꯗꯧꯔꯕ ꯏꯔꯥꯡ ꯑꯁꯤꯗ IDPꯁꯤꯡꯅ ꯑꯋꯥꯕ ꯀꯌꯥ ꯃꯥꯌꯣꯛꯅꯗꯨꯅ ꯉꯁꯤꯁꯨ ꯑꯗꯨꯃꯛ ꯂꯥꯛꯂꯤꯕꯅꯤ꯫ ꯀꯣꯑꯣꯔꯗꯤꯅꯦꯇꯔꯅ ꯑꯋꯥꯠ ꯑꯄꯥ ꯀꯌꯥ ꯐꯖꯅ ꯌꯦꯡꯁꯤꯟꯗꯨꯅ ꯆꯂꯥꯏꯔꯒ ꯂꯥꯛꯈꯤꯕ ꯑꯗꯨ ꯉꯁꯤꯗꯤ ꯏꯁꯥ ꯏꯁꯥꯒꯤ ꯑꯦꯀꯥꯎꯟꯗ ꯁꯦꯜ ꯍꯥꯞꯂꯛꯂꯛꯄꯅꯤꯅ ꯀꯔꯝꯅ ꯁꯔꯀꯨꯂꯦꯠ ꯇꯧꯔꯒ ꯍꯤꯡꯅꯕꯒꯤ ꯊꯕꯛ ꯇꯧꯒꯅꯤ? ꯑꯅꯥꯕ ꯀꯌꯥ ꯌꯥꯎꯔꯛꯄ ꯃꯇꯝꯗꯁꯨ ꯃꯇꯝ ꯆꯥꯅ ꯂꯥꯌꯦꯡꯕ ꯉꯝꯗꯕꯗꯒꯤ ꯈꯨꯗꯣꯡꯆꯥꯗꯕ ꯀꯌꯥ ꯃꯥꯌꯣꯛꯅꯔꯤ꯫ ꯄꯨꯝꯅꯃꯛ ꯑꯁꯤꯒꯤ ꯃꯊꯛꯇ ꯑꯉꯥꯡꯁꯤꯡꯒꯤ ꯁ꯭ꯀꯨꯜ ꯐꯤ ꯀꯌꯥꯁꯨ ꯊꯥ ꯀꯌꯥ ꯊꯤꯕ ꯉꯝꯗꯕꯅ ꯌꯥꯝꯅ ꯋꯥꯅ ꯂꯩꯔꯤꯕꯅꯤ꯫ ꯔꯤꯂꯤꯐ ꯀꯦꯝꯞꯇ ꯂꯩꯔꯤꯕ ꯃꯍꯩꯔꯣꯏꯁꯤꯡꯒꯤ ꯑꯣꯏꯅꯁꯨ ꯁꯦꯟꯐꯝ ꯀꯌꯥ ꯐꯪꯍꯟꯒꯅꯤ ꯍꯥꯏꯅ ꯂꯩꯉꯥꯛꯀꯤ ꯃꯔꯤ ꯂꯩꯅꯕ ꯑꯣꯊꯣꯔꯤꯇꯤꯁꯤꯡꯅ ꯔꯦꯀꯣꯔꯗ ꯀꯌꯥ ꯈꯣꯝꯒꯠꯈꯤ꯫ ꯑꯗꯨꯕꯨ ꯀꯔꯤꯒꯨꯝꯕ ꯑꯃꯠꯇ ꯍꯧꯖꯤꯛ ꯐꯥꯎꯕ ꯐꯪꯗꯅ ꯂꯩꯔꯤ꯫ ꯑꯅꯥ ꯑꯌꯦꯛ ꯀꯌꯥ ꯌꯥꯎꯔꯛꯄ ꯃꯇꯝꯗ ꯀꯝꯄ꯭ꯂꯦꯟ ꯊꯥꯒꯠꯇꯨꯅ ꯍꯤꯗꯥꯛ ꯂꯥꯡꯊꯛ ꯀꯌꯥ ꯄꯤꯕꯤꯅꯕ ꯍꯥꯏꯖꯕꯗꯁꯨ ꯄꯤꯕꯤꯗꯅ ꯂꯩꯔꯛꯈꯤ꯫ ꯔꯤꯂꯤꯐ ꯀꯦꯝꯞꯇ ꯐ꯭ꯔꯤ ꯃꯦꯗꯤꯀꯦꯜ ꯀꯦꯝꯞ ꯀꯌꯥ ꯄꯥꯡꯊꯣꯛꯂꯕꯁꯨ ꯃꯇꯤꯛ ꯆꯥꯕ ꯍꯤꯗꯥꯛ ꯂꯥꯡꯊꯛ ꯄꯤꯔꯝꯕ ꯂꯩꯈꯤꯗꯦ꯫ ꯄꯤꯔꯝꯂꯕꯁꯨ ꯑꯦꯛꯁꯄꯥꯌꯔ ꯑꯣꯏꯔꯒꯗꯕ ꯃꯇꯝ ꯀꯨꯏꯗ꯭ꯔꯕ ꯍꯤꯗꯥꯛ ꯀꯌꯥ ꯄꯤꯁꯤꯜꯂꯝꯈꯤ꯫ ꯑꯋꯥꯕ ꯀꯌꯥ ꯃꯥꯌꯣꯛꯅꯔꯤꯕ IDPꯁꯤꯡꯒꯤꯗꯃꯛꯇ ꯅꯣꯡꯃꯒꯤ ꯑꯣꯏꯕ ꯗꯔꯀꯥꯔ ꯂꯩꯕꯁꯤꯡ ꯁꯤꯖꯤꯟꯅꯅꯕꯒꯤꯗꯃꯛ ꯍꯥꯟꯅ ꯔꯤꯂꯤꯐ ꯀꯦꯝꯞ ꯑꯁꯤꯒꯤ ꯌꯦꯡꯁꯤꯟꯕꯒꯤ ꯊꯕꯛ ꯇꯧꯔꯛꯈꯤꯕ ꯀꯣꯑꯣꯔꯗꯤꯅꯦꯇꯔꯒꯤ ꯈꯨꯠꯊꯥꯡꯗ ꯃꯤꯑꯣꯏ ꯑꯃꯗ ꯂꯨꯄꯥ 90 ꯑꯃꯗꯤ ꯒ꯭ꯔꯥꯝ 200ꯒꯤ ꯆꯦꯡ ꯐꯪꯂꯝꯕ ꯑꯗꯨꯁꯨ ꯃꯁꯥ ꯃꯁꯥꯒꯤ ꯑꯦꯀꯥꯎꯟꯇ ꯃꯤꯑꯣꯏ ꯑꯃꯗ ꯅꯣꯡꯃꯒꯤ ꯁꯦꯜ ꯑꯣꯏꯅ ꯂꯨꯄꯥ 95ꯗ ꯍꯦꯟꯒꯠꯂꯒ ꯐꯪꯂꯝꯕ ꯆꯦꯡꯒꯤ ꯒ꯭ꯔꯥꯝꯅ ꯍꯟꯊꯔꯒꯅꯤ꯫ ꯃꯩ ꯏꯁꯤꯡꯅꯆꯤꯡꯕ ꯏꯁꯥ ꯏꯁꯥꯅ ꯇꯧꯖꯅꯕ ꯍꯥꯏꯅ ꯊꯣꯔꯛꯂꯤꯕ ꯁꯔꯀꯥꯔꯒꯤ ꯑꯣꯔꯗꯔ ꯑꯁꯤ ꯍꯥꯟꯅ ꯐꯪꯍꯜꯂꯝꯂꯤꯕ ꯐꯦꯁꯤꯂꯤꯇꯤ ꯑꯁꯤ ꯍꯦꯟꯒꯠꯀꯗ꯭ꯔꯥ ꯍꯥꯏꯔꯒ ꯀꯛꯊꯔꯛꯂꯤꯕ ꯑꯁꯤ ꯌꯥꯝꯅ ꯂꯥꯏꯕꯛ ꯊꯤꯕꯅꯤ ꯍꯥꯏꯅꯁꯨ ꯐꯣꯡꯗꯣꯛꯈꯤ꯫ ꯌꯨꯅꯤꯌꯟ ꯃꯤꯅꯤꯁꯇꯔ ꯕꯟꯗꯤ ꯁꯟꯖꯌ ꯀꯨꯃꯥꯔꯅ ꯆꯨꯔꯆꯥꯟꯄꯨꯔ DC ꯑꯃꯗꯤ ꯃꯔꯨꯑꯣꯏꯕ ꯑꯣꯐꯤꯁꯔꯁꯤꯡꯒ ꯉꯔꯥꯡ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥꯔꯤ ꯁꯥꯅꯈ꯭ꯔꯦ꯫ ꯅꯨꯃꯤꯠ ꯍꯨꯝꯅꯤꯒꯤ ꯈꯣꯡꯆꯠꯇ ꯏꯝꯐꯥꯜꯗ ꯂꯩꯔꯤꯉꯩ Union Minister of State for Home Affairs ꯕꯟꯗꯤ ꯁꯟꯖꯌ ꯀꯨꯃꯥꯔꯅ ꯉꯔꯥꯡ ꯆꯨꯔꯆꯥꯟꯄꯨꯔ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯔꯨꯑꯣꯏꯕ ꯊꯧꯄꯨꯕꯁꯤꯡꯒ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥꯔꯤ ꯁꯥꯟꯅꯈ꯭ꯔꯦ꯫ ꯃꯔꯨꯑꯣꯏꯅ ꯋꯥꯔꯤ ꯁꯥꯟꯅꯕ ꯑꯗꯨꯗ ꯍꯧꯖꯤꯛ ꯍꯧꯖꯤꯛ ꯆꯨꯔꯆꯥꯟꯄꯨꯔ ꯗꯤꯁꯇ꯭ꯔꯤꯛꯇ ꯍꯥꯡꯂꯤꯕ ꯔꯤꯂꯤꯐ ꯀꯦꯝꯞ 75ꯗ ꯂꯩꯔꯤꯕ IDP 15,000 ꯔꯣꯝꯒꯤ ꯃꯇꯥꯡꯗ ꯂꯩꯉꯥꯛꯅ ꯄꯥꯏꯈꯠꯂꯤꯕ ꯊꯕꯛ ꯊꯧꯔꯝꯁꯤꯡꯒꯤ ꯃꯇꯥꯡꯗ ꯋꯥ ꯈꯟꯅꯈꯤ ꯍꯥꯏꯔꯤ꯫ ꯄꯥꯎꯒꯤ ꯃꯔꯛ ꯊꯠꯅ ꯂꯣꯌꯥꯂꯝ ꯏ-ꯄꯥꯎ ꯇꯥꯕꯤꯔꯤꯕ ꯈꯨꯗꯤꯡꯃꯛꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯗꯨꯅ ꯁꯕꯁꯀ꯭ꯔꯥꯏꯕꯔ ꯃꯁꯤꯡ ꯍꯦꯟꯒꯠꯍꯟꯕꯗ ꯑꯗꯣꯝꯁꯨ ꯃꯇꯦꯡ ꯄꯥꯡꯕꯤꯌꯨ꯫ ꯄꯣꯄꯤ ꯊꯥꯕꯗ ꯁꯤꯖꯤꯟꯅꯕ ꯄꯣꯠꯂꯝꯁꯤꯡ ꯃꯥꯡꯍꯟ ꯇꯥꯛꯍꯟꯈ꯭ꯔꯦ꯫ ꯁꯣꯡꯐꯦꯜ, ꯃꯨꯂꯥꯝ ꯑꯃꯁꯨꯡ ꯂꯝꯂꯥꯏ ꯆꯤꯡꯐꯩꯗ ꯄꯣꯄꯤ ꯄꯥꯝꯕꯤ ꯊꯥꯕꯁꯤꯡꯅ ꯁꯤꯖꯤꯟꯅꯔꯝꯕ ꯍꯥꯔꯁꯤꯡ ꯀꯃꯤꯇꯤ ꯑꯒꯦꯟꯁ ꯄꯣꯄꯤ ꯄ꯭ꯂꯥꯟꯇꯦꯁꯟꯅ ꯃꯥꯡꯍꯟ ꯇꯥꯛꯍꯟꯈ꯭ꯔꯦ ꯍꯥꯏꯔꯤ꯫ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯖꯥꯂꯦꯡꯕꯨꯡ ꯒꯥꯝꯀꯥꯏꯗ ꯑꯣꯐꯤꯁ ꯑꯣꯏꯕ ꯀꯃꯤꯇꯤ ꯑꯁꯤꯒꯤ ꯀꯟꯚꯤꯅꯔ S ꯍꯥꯎꯀꯤꯞꯅ ꯊꯥꯗꯣꯔꯛꯄ ꯆꯦꯔꯣꯜ ꯑꯃꯒꯤ ꯃꯇꯨꯡ ꯏꯟꯅ ꯍꯥꯏꯔꯤꯕꯗꯤ, ꯑꯦꯔꯤꯌꯥ ꯑꯁꯤꯗ ꯑꯁꯤꯒꯨꯝꯕ ꯃꯈꯜꯒꯤ ꯄꯣꯄꯤ ꯊꯥꯕꯗ ꯁꯤꯖꯤꯟꯅꯕ ꯄꯣꯠꯂꯝꯁꯤꯡ ꯃꯥꯡꯍꯟ ꯇꯥꯛꯍꯟꯈꯤꯕꯒꯤ ꯊꯕꯛ ꯃꯇꯨꯡ ꯇꯥꯔꯛꯄꯗꯁꯨ ꯆꯠꯊꯈꯤꯒꯅꯤ ꯍꯥꯏꯕꯁꯤ ꯄꯣꯄꯤ ꯊꯥꯔꯤꯕꯁꯤꯡꯅ ꯈꯪꯒꯗꯕꯅꯤ꯫ ꯀꯃꯤꯇꯤ ꯑꯁꯤꯅ ꯂꯧꯔꯛꯂꯤꯕ ꯈꯣꯡꯊꯥꯡ ꯑꯁꯤꯗ ꯃꯔꯤ ꯂꯩꯅꯕ ꯑꯣꯊꯣꯔꯤꯇꯤ, ꯆꯔꯆꯀꯤ ꯂꯨꯆꯤꯡꯕꯁꯤꯡ ꯑꯃꯗꯤ ꯃꯤꯌꯥꯝꯅꯁꯨ ꯃꯇꯦꯡ ꯄꯥꯡꯗꯨꯅ ꯑꯦꯔꯤꯌꯥ ꯑꯁꯤꯗ ꯄꯣꯄꯤ ꯄꯥꯝꯕꯤ ꯊꯥꯗꯅꯕ ꯍꯣꯠꯅꯕꯗ ꯃꯇꯦꯡ ꯄꯥꯡꯕꯤꯌꯨ ꯍꯥꯏꯅ ꯆꯦꯔꯣꯜ ꯑꯁꯤꯅ ꯑꯄꯤꯜ ꯇꯧꯔꯛꯂꯤ꯫ ꯂꯩꯈꯤꯗ꯭ꯔꯕ UKNAꯒꯤ ꯂꯥꯟꯃꯤ ꯃꯔꯤꯒꯤ ꯑꯔꯣꯏꯕ ꯃꯊꯧ ꯃꯉꯝ ꯄꯥꯡꯊꯣꯛꯈ꯭ꯔꯦ꯫ ꯊꯥ ꯑꯁꯤꯒꯤ 3ꯒꯤ ꯑꯉꯟꯕ ꯑꯌꯨꯛꯇ ꯆꯨꯔꯆꯥꯟꯄꯨꯔ ꯗꯤꯁꯇ꯭ꯔꯤꯛꯀꯤ ꯍꯦꯡꯂꯦꯞ ꯄꯨꯂꯤꯁ ꯁ꯭ꯇꯦꯁꯟꯒꯤ ꯀꯤꯂꯣꯃꯤꯇꯔ 20ꯂꯣꯝ ꯂꯥꯞꯅ ꯂꯩꯕ ꯈꯥꯟꯄꯤ ꯈꯨꯜꯗ UKNAꯒ 37ꯁꯨꯕ ARꯒ ꯈꯨꯠ ꯊꯣꯛꯅꯕꯒꯤ ꯊꯧꯗꯣꯛꯇ ꯂꯩꯈꯤꯗ꯭ꯔꯕ UKNAꯒꯤ ꯂꯥꯟꯃꯤ ꯃꯔꯤꯒꯤ ꯏꯃꯨꯡ ꯃꯅꯨꯡ ꯑꯃꯗꯤ ꯃꯤꯌꯥꯝꯅ ꯆꯨꯔꯆꯥꯟꯄꯨꯔ ꯗꯤꯁꯇ꯭ꯔꯤꯛ ꯍꯣꯁꯄꯤꯇꯥꯜꯗꯒꯤ ꯊꯋꯥꯏ ꯌꯥꯎꯗ꯭ꯔꯕ ꯍꯛꯆꯥꯡꯁꯤꯡ ꯑꯗꯨ ꯂꯧꯁꯤꯜꯂꯕ ꯃꯇꯨꯡ ꯉꯁꯤ ꯅꯨꯡꯊꯤꯜ ꯑꯔꯣꯏꯕ ꯃꯊꯧ ꯃꯉꯝ ꯄꯥꯡꯊꯣꯛꯈ꯭ꯔꯦ ꯍꯥꯏꯔꯤ꯫ ꯑꯃꯔꯣꯝꯗ, ꯂꯩꯈꯤꯗ꯭ꯔꯕ ꯃꯤꯑꯣꯏꯁꯤꯡ ꯑꯗꯨꯒꯤ ꯑꯔꯣꯏꯕ ꯃꯊꯧ ꯃꯉꯝ ꯄꯥꯡꯊꯣꯛꯄ ꯂꯣꯏꯗ꯭ꯔꯤ ꯐꯥꯎꯕ UKNAꯅ ꯆꯨꯔꯆꯥꯟꯄꯨꯔ ꯗꯤꯁꯇ꯭ꯔꯤꯛꯇ ꯀꯧꯈꯤꯕ ꯇꯣꯇꯦꯜ ꯁꯠꯗꯥꯎꯟꯅ ꯃꯔꯝ ꯑꯣꯏꯔꯒ ꯗꯤꯁꯇ꯭ꯔꯤꯛ ꯑꯗꯨꯗ ꯃꯤꯌꯥꯝꯅ ꯃꯍꯧꯁꯥꯒꯤ ꯄꯨꯟꯁꯤꯗ ꯌꯥꯝꯅ ꯆꯥꯎꯅ ꯑꯀꯥꯏꯕ ꯄꯤꯔꯦ ꯍꯥꯏꯔꯤ꯫ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯔꯤꯕ ꯇ꯭ꯔꯥꯏꯕꯦꯜ ꯈꯨꯜ ꯀꯌꯥ ꯅꯣꯅꯦ ꯗꯤꯁꯇ꯭ꯔꯤꯛꯇ ꯌꯥꯎꯍꯟꯅꯕ ꯇꯛꯁꯤꯟꯈ꯭ꯔꯦ꯫ ꯃꯔꯨꯑꯣꯏꯅ ꯏꯝꯐꯥꯜ ꯖꯤꯔꯤꯕꯥꯝ ꯂꯝꯕꯤꯒꯤ ꯁꯔꯨꯛꯇ ꯂꯩꯔꯤꯕ ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯇ꯭ꯔꯥꯏꯕꯦꯜ ꯈꯨꯜ ꯀꯌꯥ ꯅꯣꯅꯦ ꯗꯤꯁꯇ꯭ꯔꯤꯛꯇ ꯆꯜꯍꯟꯅꯕ ꯏꯟꯇꯔ ꯗꯤꯁꯇ꯭ꯔꯤꯛ ꯕꯥꯎꯟꯗꯔꯤꯁ ꯔꯤꯑꯣꯔꯒꯅꯥꯏꯖꯦꯁꯟꯅ Demand Committee for Administrative Convenienceꯅ ꯉꯔꯥꯡ ꯅꯣꯅꯦꯗ ꯈꯣꯡꯆꯠ ꯄꯥꯡꯊꯣꯛꯈꯤꯕ ꯚꯥꯔꯠ ꯁꯔꯀꯥꯔꯒꯤ Union Minister of State for Home Affairs ꯕꯟꯗꯤ ꯁꯟꯖꯌ ꯀꯨꯃꯥꯔꯗ ꯃꯦꯃꯣꯔꯦꯟꯗꯝ ꯄꯤꯁꯤꯟꯗꯨꯅ ꯇꯛꯁꯤꯟꯈ꯭ꯔꯦ꯫ ꯀꯃꯤꯇꯤꯒꯤ ꯃꯥꯏꯀꯩꯗꯒꯤ ꯌꯨꯅꯤꯌꯟ ꯃꯤꯅꯤꯁꯇꯔꯗ ꯄꯤꯁꯤꯟꯈꯤꯕ ꯃꯦꯃꯣꯔꯦꯟꯗꯝ ꯑꯗꯨꯗ ꯌꯥꯎꯔꯤꯕ ꯋꯥꯔꯣꯜꯁꯤꯡꯗꯤ ꯃꯔꯨꯑꯣꯏꯅ ꯁꯗꯔ ꯍꯤꯜꯁ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯂꯩꯔꯤꯕ ꯑꯥꯏꯃꯣꯜ, ꯆꯤꯔꯨ, ꯏꯟꯄꯨꯏ, ꯈꯔꯥꯝ ꯑꯃꯁꯨꯡ ꯔꯣꯡꯃꯩ ꯈꯨꯜꯁꯤꯡ ꯑꯁꯤ ꯅꯣꯅꯦ ꯗꯤꯁꯇ꯭ꯔꯤꯛꯀꯤ ꯃꯅꯨꯡꯗ ꯆꯜꯍꯟꯕꯤꯌꯨ꯫ ꯍꯥꯏꯔꯤꯕ ꯈꯨꯜꯁꯤꯡ ꯑꯁꯤ ꯏꯪ 1980ꯒꯤ ꯑꯉꯟꯕ ꯁꯔꯨꯛꯇ ꯇꯃꯦꯡꯂꯣꯡ ꯗꯤꯁꯇ꯭ꯔꯤꯛꯀꯤ ꯃꯅꯨꯡ ꯆꯟꯅ ꯂꯩꯔꯝꯈꯤꯕꯅꯤ꯫ ꯍꯤꯔꯝ ꯑꯁꯤꯒꯤ ꯃꯇꯥꯡꯗ ꯀꯃꯤꯇꯤ ꯑꯁꯤꯒꯤ ꯃꯥꯏꯀꯩꯗꯒꯤ ꯃꯇꯝ ꯑꯗꯨꯗꯒꯤ ꯍꯧꯅ ꯚꯥꯔꯠ ꯁꯔꯀꯥꯔꯒꯤ ꯄ꯭ꯔꯥꯏꯝ ꯃꯤꯅꯤꯁꯇꯔ ꯑꯃꯁꯨꯡ ꯌꯨꯅꯤꯌꯟ ꯍꯣꯝ ꯃꯤꯅꯤꯁꯇꯔꯗ ꯃꯦꯃꯣꯔꯦꯟꯗꯝ ꯀꯌꯥ ꯄꯤꯁꯤꯟꯗꯨꯅ ꯇꯛꯅꯗꯨꯅ ꯂꯥꯛꯈꯤꯕꯅꯤ꯫ ꯖꯦꯅꯨꯏꯟ ꯑꯣꯏꯕ ꯗꯤꯃꯥꯟ ꯑꯁꯤꯒꯤ ꯃꯇꯥꯡꯗ ꯁꯦꯟꯇ꯭ꯔꯦꯜ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠꯀꯤ ꯃꯥꯏꯀꯩꯗꯒꯤ ꯄꯣꯖꯤꯇꯤꯚ ꯑꯣꯏꯕ ꯔꯦꯁꯄꯣꯟꯁ ꯀꯌꯥ ꯄꯤꯔꯛꯈ꯭ꯔꯕꯁꯨ, ꯍꯧꯖꯤꯛ ꯐꯥꯎꯕ ꯆꯞ ꯆꯥꯕ ꯈꯣꯡꯊꯥꯡ ꯑꯃꯠꯇ ꯂꯧꯈꯠꯇꯦ꯫ ꯃꯅꯤꯄꯨꯔ ꯁ꯭ꯇꯦꯠ ꯒꯚꯔꯟꯃꯦꯟꯠꯀꯤ ꯃꯥꯏꯀꯩꯗꯒꯤ ꯏꯟꯇꯔ ꯗꯤꯁꯇ꯭ꯔꯤꯛ ꯕꯥꯎꯟꯗꯔꯤ ꯑꯁꯤ ꯔꯤꯑꯣꯔꯒꯅꯥꯏꯖꯦꯁꯟ ꯇꯧꯕꯒ ꯃꯔꯤ ꯂꯩꯅꯅ ꯗꯤꯁꯇ꯭ꯔꯤꯛ ꯕꯥꯎꯟꯗꯔꯤ ꯔꯤꯑꯣꯔꯒꯅꯥꯏꯖꯦꯁꯟ ꯀꯃꯤꯇꯤ ꯀꯌꯥ ꯁꯦꯝꯈ꯭ꯔꯦ꯫ ꯏꯪ 2011, 13 ꯑꯃꯁꯨꯡ 18ꯗ ꯇꯣꯉꯥꯟ ꯇꯣꯉꯥꯟꯕ ꯀꯃꯤꯇꯤ ꯀꯌꯥ ꯁꯦꯝꯈ꯭ꯔꯕꯁꯨ, ꯇ꯭ꯔꯥꯏꯕꯦꯜ ꯈꯨꯜ ꯑꯁꯤꯒꯤ ꯖꯦꯅꯨꯏꯟ ꯗꯤꯃꯥꯟꯁꯤꯡ ꯑꯁꯤ ꯍꯧꯖꯤꯛ ꯐꯥꯎꯕ ꯊꯕꯛ ꯑꯣꯏꯅ ꯄꯥꯡꯊꯣꯛꯇ꯭ꯔꯤ꯫ ꯃꯔꯝ ꯑꯗꯨꯅ ꯍꯤꯔꯝ ꯑꯁꯤꯒꯤ ꯃꯇꯥꯡꯗ Union Minister of State for Home Affairs Bandi Sanjay ꯀꯨꯃꯥꯔꯅ ꯈꯨꯠ ꯊꯤꯡꯖꯤꯟꯕꯤꯗꯨꯅ ꯗꯤꯃꯥꯟ ꯑꯁꯤ ꯑꯊꯨꯕ ꯃꯇꯝꯗ ꯄꯥꯡꯊꯣꯛꯅꯕ ꯍꯣꯠꯅꯕꯤꯌꯨ ꯍꯥꯏꯅ ꯇꯛꯁꯤꯟꯈꯤ꯫ ꯄꯟꯕ ꯌꯥꯕꯗꯤ, ꯌꯨꯅꯤꯌꯟ ꯃꯤꯅꯤꯁꯇꯔ ꯑꯁꯤꯒꯤ ꯅꯣꯅꯦ ꯈꯣꯡꯆꯠ ꯃꯅꯨꯡꯗ ꯃꯐꯝ ꯑꯗꯨꯒꯤ ꯄꯕ꯭ꯂꯤꯛ ꯂꯤꯗꯔꯁꯤꯡ ꯑꯃꯁꯨꯡ ꯁꯦꯜꯐ ꯍꯦꯜꯞ ꯒ꯭ꯔꯨꯞꯀꯤ ꯂꯨꯆꯤꯡꯕ ꯀꯌꯥꯒꯁꯨ ꯎꯅꯗꯨꯅ ꯃꯈꯣꯏꯅ ꯊꯦꯡꯅꯔꯤꯕ ꯈꯨꯗꯣꯡꯆꯥꯗꯕ ꯀꯌꯥꯒꯤ ꯃꯇꯥꯡꯗ ꯏꯟꯇꯔꯦꯛꯁꯟ ꯄꯥꯡꯊꯣꯛꯈꯤ꯫ IDPꯁꯤꯡꯒꯤ ꯌꯥꯏꯐꯅꯕ ꯄꯥꯏꯈꯠꯂꯤꯕ ꯄꯣꯂꯤꯁꯤ ꯄ꯭ꯔꯣꯒ꯭ꯔꯥꯝꯁꯤꯡ ꯃꯤꯌꯥꯝꯗ ꯈꯪꯍꯟꯒꯗꯕꯅꯤ ꯍꯥꯏꯅ ꯍꯥꯎꯃꯤꯅ ꯐꯣꯡꯗꯣꯔꯛꯂꯤ꯫ ꯃꯅꯤꯄꯨꯔ ꯊꯨꯒꯥꯏꯅꯕ ꯁꯤꯜꯂꯤꯕ ꯀꯨꯀꯤ ꯃꯥꯐꯤꯌꯥ ꯈꯔꯒꯤ ꯀꯥ ꯍꯦꯟꯕ ꯊꯕꯛꯅ ꯃꯤꯁꯤ ꯃꯤꯅꯥ ꯀꯌꯥ ꯊꯣꯛꯍꯟꯈ꯭ꯔꯦ ꯑꯃꯁꯨꯡ ꯃꯌꯨꯝ ꯃꯀꯩ ꯀꯌꯥ ꯂꯩꯍꯟꯗ꯭ꯔꯤꯕꯁꯤ ꯃꯩꯇꯩ ꯈꯛꯇ ꯅꯠꯇꯅ ꯇꯣꯉꯥꯟ ꯇꯣꯉꯥꯟꯕ ꯐꯨꯔꯨꯞꯁꯤꯡꯒꯤ ꯏꯃꯨꯡ ꯀꯌꯥꯁꯨꯅꯤ꯫ ꯆꯍꯤ 2.5 ꯐꯥꯔꯛꯂꯕ ꯐꯥꯎꯕ ꯏꯟꯗꯤꯌꯥ ꯒꯚꯔꯟꯃꯦꯟꯠꯅ IDP ꯐꯦꯃꯤꯂꯤꯁꯤꯡ ꯑꯁꯤꯒꯤ ꯑꯈꯟꯅꯕ ꯊꯕꯛ ꯑꯃꯠꯇ ꯄꯥꯏꯈꯠꯇꯕ ꯑꯁꯤ ꯏꯟꯗꯤꯌꯥꯒꯤ ꯅꯥꯒꯔꯤꯛ ꯑꯃꯗ ꯇꯧꯐꯝ ꯊꯣꯛꯄ꯭ꯔꯥ? ꯂꯥꯟꯖꯦꯟꯅꯔꯤꯕꯁꯤꯡꯒꯤꯗꯃꯛ ꯑꯀꯛꯅꯕ ꯄ꯭ꯔꯣꯒ꯭ꯔꯥꯝ ꯑꯃꯁꯨꯡ ꯄꯣꯂꯤꯁꯤ ꯆꯠꯊꯔꯤ ꯍꯥꯏꯕꯗꯨ ꯃꯅꯤꯄꯨꯔ ꯃꯤꯌꯥꯝꯗ ꯈꯪꯍꯟꯐꯝ ꯊꯣꯛꯏ, ꯐꯦꯗꯔꯦꯁꯟ ꯑꯣꯐ ꯍꯥꯎꯃꯤꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯆꯦꯔꯣꯜ ꯑꯁꯤꯅ ꯃꯈꯥ ꯇꯥꯅ ꯍꯥꯏꯔꯤꯕꯅ, ꯂꯥꯟꯖꯦꯟꯅꯔꯤꯕꯁꯤꯡ ꯑꯁꯤꯒꯤ ꯃꯔꯛꯇ ꯃꯤꯑꯣꯏ ꯀꯌꯥ ꯑꯃ ꯁꯨꯁꯥꯏꯗ ꯇꯧꯕ ꯑꯃ ꯌꯥꯎꯈ꯭ꯔꯦ꯫ ꯀꯌꯥ ꯑꯃꯅ ꯋꯥꯈꯜꯒꯤ ꯂꯥꯏꯅꯥꯅ ꯂꯩꯈꯤꯗꯕ ꯌꯥꯎꯈ꯭ꯔꯦ꯫ ꯃꯁꯤ ꯏꯟꯗꯤꯌꯥ ꯂꯩꯉꯥꯛꯅ ꯃꯇꯥꯡ ꯆꯥꯅ ꯑꯈꯟꯅꯕ ꯊꯧꯁꯤꯜ ꯑꯃ ꯄꯥꯏꯈꯠꯈꯤꯗꯕꯗꯒꯤ ꯊꯣꯛꯂꯛꯈꯤꯕꯅꯤ꯫ ꯂꯩꯈꯤꯗ꯭ꯔꯕꯁꯤꯡ ꯑꯗꯨꯒꯤꯗꯃꯛ ꯏꯟꯗꯤꯌꯥꯅ ꯀꯔꯤ ꯊꯕꯛ ꯂꯧꯈꯠꯈ꯭ꯔꯕꯒꯦ? ꯀꯔꯤꯒꯨꯝꯕ ꯊꯣꯛꯂꯤꯕ ꯊꯧꯗꯣꯛ ꯑꯁꯤ ꯏꯟꯗꯤꯌꯥꯒꯤ ꯑꯇꯣꯞꯄ ꯁ꯭ꯇꯦꯠ ꯑꯃꯗ ꯊꯣꯛꯂꯝꯕ ꯑꯣꯏꯔꯕꯗꯤ ꯑꯁꯨꯝꯅ ꯇꯧꯕ ꯌꯥꯒꯗ꯭ꯔꯥ? ꯊꯧꯑꯣꯡ ꯑꯁꯤꯅ ꯇꯥꯛꯂꯤꯕꯗꯤ ꯏꯟꯗꯤꯌꯥ ꯒꯚꯔꯟꯃꯦꯟꯠꯅ ꯂꯝꯗꯝ ꯑꯁꯤꯒꯤ ꯏꯟꯗꯤꯌꯥꯒꯤ ꯁꯤꯇꯤꯖꯦꯟꯁꯤꯡꯗ ꯌꯦꯡꯂꯤꯕ ꯃꯤꯠꯌꯦꯡ ꯑꯁꯤ ꯇꯣꯉꯥꯜꯂꯤ ꯍꯥꯏꯕ ꯇꯥꯛꯄꯅꯤ꯫ ꯐꯦꯗꯔꯦꯁꯟ ꯑꯣꯐ ꯍꯥꯎꯃꯤꯒꯤ ꯃꯥꯏꯀꯩꯗꯒꯤ ꯏꯟꯗꯤꯌꯥ ꯒꯚꯔꯟꯃꯦꯟꯠꯗ ꯊꯝꯅꯤꯡꯂꯤꯕꯗꯤ ꯗꯤꯁꯄ꯭ꯂꯦꯁ ꯄꯔꯁꯟꯁꯤꯡꯕꯨ ꯁꯥ ꯁꯟꯒꯨꯝꯅ ꯆꯦꯡ ꯈꯔ ꯊꯥꯔꯒ ꯌꯣꯛꯄꯒꯨꯝꯅ ꯊꯝꯂꯤꯕ ꯑꯁꯤꯒꯤ ꯅꯨꯡꯒꯤ ꯑꯣꯏꯕ ꯋꯥꯍꯟꯊꯣꯛ ꯀꯔꯤꯅꯣ? ꯀꯔꯤꯒꯨꯝꯕ ꯃꯈꯥ ꯇꯥꯅ ꯑꯀꯛꯅꯕ ꯊꯧꯁꯤꯜ ꯑꯃ ꯏꯟꯗꯤꯌꯥ ꯒꯚꯔꯟꯃꯦꯟꯠꯅ ꯄꯨꯊꯣꯛꯄ ꯉꯝꯗ꯭ꯔꯕꯗꯤ ꯃꯥꯂꯦꯝꯒꯤ ꯃꯤꯌꯥꯝ ꯈꯪꯅ ꯍꯥꯏꯐꯝ ꯊꯣꯛꯏ꯫ ꯃꯗꯨ ꯅꯠꯇꯗꯨꯅ ꯌꯣꯡꯅ ꯇꯜ ꯌꯦꯟꯕꯒꯤ ꯐꯤꯕꯝꯗ ꯊꯝꯂꯒꯗꯤ ꯏꯟꯗꯤꯌꯥꯒꯤ ꯁꯤꯇꯤꯖꯦꯟ ꯑꯃꯒꯤ ꯋꯥꯈꯜꯂꯣꯟ ꯂꯝꯗꯝ ꯑꯁꯤꯒꯤ ꯁꯤꯇꯤꯖꯦꯟꯁꯤꯡꯅ ꯐꯥꯎꯔꯛꯇꯕ ꯌꯥꯏ꯫ ꯃꯔꯝ ꯑꯗꯨꯅ ꯑꯊꯨꯕꯗ ꯆꯤꯟꯗ ꯉꯥꯡꯕꯗ ꯅꯠꯇꯅ ꯊꯕꯛꯇ ꯑꯣꯏꯅ ꯄꯥꯡꯊꯣꯛꯄ ꯑꯗꯨ ꯃꯅꯤꯄꯨꯔ ꯃꯤꯌꯥꯝꯅ ꯉꯥꯏꯔꯤ ꯍꯥꯏꯔꯤ꯫ ꯃꯩꯇꯩꯁꯤꯡꯕꯨ ꯀ꯭ꯔꯤꯃꯤꯅꯦꯜ ꯑꯃ ꯑꯣꯏꯅ ꯎꯍꯟꯕꯒꯤ ꯊꯧꯑꯣꯡ ꯌꯥꯅꯤꯡꯗꯦ ꯍꯥꯏꯅ ꯃꯩꯇꯩ ꯑꯦꯂꯥꯌꯟꯁꯅ ꯐꯣꯡꯗꯣꯔꯛꯂꯤ꯫ ꯁ꯭ꯇꯦꯠ ꯑꯁꯤꯗ ꯍꯧꯖꯤꯛ ꯊꯣꯛꯂꯤꯕ ꯏꯔꯥꯡ ꯑꯁꯤꯒ ꯃꯔꯤ ꯂꯩꯅꯅ ꯃꯤꯆꯪ ꯃꯤꯈꯥꯏ ꯅꯥꯏꯕ ꯃꯑꯣꯡꯗ ꯑꯃꯁꯨꯡ ꯁꯦꯂꯦꯛꯇꯤꯚ ꯑꯣꯏꯕ ꯃꯑꯣꯡꯗ ꯃꯦꯗꯤꯌꯥ ꯀꯚꯔꯦꯖ ꯇꯧꯗꯨꯅ ꯃꯅꯤꯄꯨꯔ ꯁ꯭ꯇꯦꯠ ꯑꯁꯤꯒꯤ ꯁꯤꯚꯤꯜ ꯁꯣꯁꯥꯏꯇꯤꯁꯤꯡ ꯑꯃꯁꯨꯡ ꯃꯩꯇꯩ ꯁꯤꯚꯤꯂꯤꯌꯟꯁꯤꯡꯕꯨ ꯀ꯭ꯔꯤꯃꯤꯅꯦꯜ ꯑꯣꯏꯅ ꯎꯍꯟꯅꯕ ꯍꯣꯠꯅꯕꯒꯤ ꯊꯧꯑꯣꯡ ꯑꯁꯤ ꯃꯩꯇꯩ ꯑꯦꯂꯥꯌꯟꯁꯅ ꯀꯟꯗꯦꯝ ꯇꯧꯏ ꯍꯥꯏꯅ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯅ, People's Union for Civil Society, PUCL, Al Jazeera, The Wire, The Print, The Caravan, The Hindu ꯑꯃꯁꯨꯡ ꯑꯦꯗꯤꯇꯔꯁ ꯒꯤꯜꯗ ꯑꯣꯐ ꯏꯟꯗꯤꯌꯥꯅ ꯌꯥꯎꯅ ꯇꯣꯉꯥꯟ ꯇꯣꯉꯥꯟꯕ ꯃꯦꯗꯤꯌꯥ ꯑꯥꯎꯠꯂꯦꯠ ꯑꯃꯁꯨꯡ ꯑꯣꯔꯒꯅꯥꯏꯖꯦꯁꯟ ꯈꯔꯅ ꯅꯥꯀꯜ ꯅꯥꯝꯃ ꯈꯛꯇꯒꯤ ꯑꯣꯏꯕ ꯅꯦꯔꯦꯇꯤꯚꯇ ꯀꯨꯀꯤ ꯃꯤꯂꯤꯇꯦꯟꯠꯁꯤꯡꯕꯨ ꯚꯣꯂꯨꯟꯇꯤꯌꯔꯒꯤ ꯅꯃꯥꯗ ꯄ꯭ꯔꯣꯃꯣꯠ ꯇꯧꯕ ꯑꯗꯨꯒ ꯃꯩꯇꯩ ꯀꯝꯃ꯭ꯌꯨꯅꯤꯇꯤꯁꯤꯡꯅ ꯑꯔꯥꯟꯕ ꯃꯑꯣꯡꯗ ꯎꯍꯟꯕꯒꯤ ꯊꯧꯑꯣꯡ ꯑꯁꯤ ꯌꯥꯅꯤꯡꯗꯦ꯫ ꯍꯧꯈꯤꯕ ꯆꯍꯤ 2023ꯒꯤ ꯃꯦ 3ꯗꯒꯤ ꯍꯧꯅ ꯁ꯭ꯇꯦꯠ ꯑꯁꯤꯗ ꯄꯥꯛ ꯁꯟꯅ ꯊꯣꯛꯂꯛꯈꯤꯕ ꯏꯔꯥꯡ ꯑꯁꯤꯅ ꯃꯔꯝ ꯑꯣꯏꯔꯒ ꯃꯤꯑꯣꯏ 250ꯒꯤ ꯃꯊꯛꯇ ꯂꯩꯍꯟꯈꯤꯗ꯭ꯔꯦ, ꯂꯣꯏꯅꯅ ꯃꯤꯑꯣꯏ ꯂꯤꯁꯤꯡ ꯀꯌꯥꯅ ꯂꯥꯟꯖꯦꯟꯅꯗꯨꯅ ꯂꯩꯔꯤꯕꯅꯤ꯫ ꯍꯥꯏꯔꯤꯕ ꯋꯥꯊꯣꯛ ꯑꯁꯤꯒꯤ ꯃꯔꯨꯑꯣꯏꯕ ꯃꯔꯝ ꯑꯗꯨ ꯈꯪꯍꯟꯅꯕ ꯍꯣꯠꯅꯕꯒꯤ ꯃꯍꯨꯠꯇ ꯃꯦꯗꯤꯌꯥ ꯑꯥꯎꯠꯂꯦꯠ ꯑꯃꯁꯨꯡ ꯑꯣꯔꯒꯅꯥꯏꯖꯦꯁꯟ ꯈꯔꯅ ꯆꯨꯝꯗꯕ ꯑꯃꯗꯤ ꯁꯦꯂꯦꯛꯇꯤꯚ ꯑꯣꯏꯕ ꯔꯤꯄꯣꯔꯇꯤꯡꯒꯤ ꯈꯨꯠꯊꯥꯡꯗ ꯗꯤꯚꯤꯖꯟ ꯅꯥꯏꯕ ꯊꯕꯛ ꯇꯧꯔꯤ꯫ ꯍꯥꯏꯔꯤꯕ ꯕꯥꯏꯁ ꯑꯣꯏꯕ ꯔꯤꯄꯣꯔꯇꯤꯡ ꯀꯌꯥ ꯑꯁꯤꯅ ꯃꯩꯇꯩ ꯀꯝꯃ꯭ꯌꯨꯅꯤꯇꯤ ꯑꯁꯤ ꯂꯥꯟ ꯄꯥꯝꯕ ꯑꯗꯨꯒ ꯅꯥꯔꯀꯣ ꯇꯦꯔꯣꯔꯤꯖꯝ ꯑꯗꯨꯒ ꯄꯣꯄꯤ ꯀꯜꯇꯤꯚꯦꯁꯟ, ꯗ꯭ꯔꯒ ꯁ꯭ꯃꯒꯂꯤꯡ ꯑꯃꯁꯨꯡ ꯏꯂꯤꯒꯦꯜ ꯏꯃꯤꯒ꯭ꯔꯦꯁꯟꯒ ꯃꯔꯤ ꯂꯩꯅꯔꯤꯕ ꯀꯨꯀꯤ ꯃꯤꯂꯤꯇꯦꯟꯠꯁꯤꯡꯒꯤ ꯑꯦꯛꯇꯤꯚꯤꯇꯤꯁꯤꯡ ꯑꯁꯤꯅ ꯀꯨꯞꯁꯤꯟꯗꯨꯅ ꯊꯝꯂꯤ꯫ ꯃꯔꯝ ꯑꯗꯨꯅ ꯍꯦꯟꯅ ꯏꯔꯥꯡ ꯊꯣꯛꯅꯕ ꯃꯑꯣꯡꯗ ꯄꯥꯎ ꯄꯤꯕꯒꯤ ꯃꯍꯨꯠꯇ ꯏꯊꯤꯀꯦꯜ ꯑꯃꯁꯨꯡ ꯔꯦꯁꯄꯣꯟꯁꯤꯕꯜ ꯖꯔꯅꯦꯂꯤꯖꯝ ꯑꯃ ꯑꯣꯏꯅ ꯇꯣꯈꯥꯏ ꯇꯣꯈꯥꯏ ꯇꯥꯍꯟꯅꯕ ꯍꯣꯠꯅꯕꯒꯤ ꯃꯍꯨꯠꯇ ꯌꯨꯅꯤꯇꯤ ꯁꯦꯝꯒꯠꯅꯕꯔꯣꯝꯗ ꯑꯣꯏꯅ ꯊꯕꯛ ꯇꯧꯅꯕ ꯑꯄꯤꯜ ꯇꯧꯔꯤ ꯍꯥꯏꯔꯤ꯫ ꯄꯥꯎꯒꯤ ꯃꯔꯛ ꯊꯠꯅ ꯂꯣꯌꯥꯂꯝ ꯏ-ꯄꯥꯎ ꯇꯥꯕꯤꯔꯤꯕ ꯈꯨꯗꯤꯡꯃꯛꯅ ꯆꯦꯅꯦꯜ ꯑꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯗꯨꯅ ꯁꯕꯁꯀ꯭ꯔꯥꯏꯕꯔ ꯃꯁꯤꯡ ꯍꯦꯟꯒꯠꯍꯟꯕꯗ ꯑꯗꯣꯝꯁꯨ ꯃꯇꯦꯡ ꯄꯥꯡꯕꯤꯌꯨ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯅꯕꯦꯝꯕꯔ ꯊꯥ ꯐꯥꯎꯕꯒꯤ ꯃꯅꯨꯡꯗ ꯂꯩꯉꯥꯛ ꯁꯦꯝꯕ ꯉꯝꯗ꯭ꯔꯕꯗꯤ ꯁ꯭ꯄꯤꯀꯔ ꯇꯤ.ꯑꯩꯆ. ꯁꯇ꯭ꯌꯕ꯭ꯔꯇꯕꯨ ꯂꯨꯆꯤꯡꯕ ꯑꯣꯏꯅ ꯈꯟꯗꯨꯅ ꯂꯩꯉꯥꯛ ꯁꯦꯝꯅꯕ ꯒꯕꯔꯅꯔꯗ ꯀ꯭ꯂꯦꯝ ꯇꯧꯅꯕ ꯐꯤꯔꯦꯞ ꯂꯧꯔꯦ ꯍꯥꯏꯅ ꯂꯧꯔꯦꯝꯕꯝ ꯔꯥꯃꯦꯁꯣꯔꯅ ꯐꯣꯡꯗꯣꯔꯛꯂꯤ꯫ IDPꯁꯤꯡꯒꯤꯗꯃꯛꯇ ꯅꯣꯡꯃꯒꯤ ꯑꯣꯏꯕ ꯗꯔꯀꯥꯔ ꯂꯩꯕ ꯁꯤꯖꯤꯟꯅꯅꯕ ꯁꯦꯜ ꯏꯁꯥ ꯏꯁꯥꯒꯤ ꯑꯦꯀꯥꯎꯟꯇ ꯍꯥꯞꯂꯛꯄ ꯑꯁꯤ ꯌꯥꯅꯤꯡꯗꯦ ꯍꯥꯏꯗꯨꯅ IDPꯁꯤꯡꯅ ꯋꯥꯀꯠ ꯃꯤꯐꯝ ꯆꯠꯊꯈ꯭ꯔꯦ꯫ ꯌꯨꯅꯤꯌꯟ ꯃꯤꯅꯤꯁꯇꯔ ꯕꯟꯗꯤ ꯁꯟꯖꯌ ꯀꯨꯃꯥꯔꯅ ꯆꯨꯔꯆꯥꯟꯄꯨꯔ DC ꯑꯃꯗꯤ ꯃꯔꯨꯑꯣꯏꯕ ꯑꯣꯐꯤꯁꯔꯁꯤꯡꯒ ꯉꯔꯥꯡ ꯚꯤꯗꯤꯑꯣ ꯀꯟꯐꯔꯦꯟꯁꯤꯡꯒꯤ ꯈꯨꯠꯊꯥꯡꯗ ꯋꯥꯔꯤ ꯁꯥꯟꯅꯈ꯭ꯔꯦ꯫ ꯃꯇꯥꯡ ꯑꯁꯤꯗ ꯂꯣꯌꯥꯂꯝ ꯏ-ꯄꯥꯎꯅ ꯅꯨꯃꯤꯗꯥꯡꯒꯤ ꯄꯥꯎ ꯄꯤꯕ ꯂꯣꯏꯖꯔꯦ꯫ ꯇꯥꯕꯤꯔꯤꯕ ꯈꯨꯗꯤꯡꯃꯛꯄꯨ ꯑꯃꯨꯛꯀ ꯍꯟꯅ ꯈꯨꯔꯨꯝꯖꯔꯤ꯫